ꯁꯤꯅ ꯃꯌꯥꯝ ꯄꯨꯝꯅꯃꯛ ꯃꯌꯥꯝ ꯁꯞꯄꯣꯔꯠ ꯇꯧꯕꯤꯌꯣ ꯄꯨꯡ 10ꯒ ꯃꯤꯅꯤꯠ 5 ꯇꯥꯔꯦ ꯏꯆꯤꯟ ꯏꯅꯥꯎ ꯃꯌꯥꯝ ꯆꯥꯛ ꯏꯁꯤꯡ ꯆꯥꯅꯔꯕ꯭ꯔꯣ? ꯑꯩꯒꯤ ꯆꯦꯅꯦꯜꯕꯨ ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛꯄꯨ ꯀꯧꯁꯤꯟꯖꯔꯤ, ꯃꯌꯥꯝ ꯉꯥꯏꯍꯥꯛ ꯁꯞꯄꯣꯔꯠ ꯇꯧꯕꯤꯌꯣ ꯏꯆꯤꯟ ꯏꯅꯥꯎ ꯃꯌꯥꯝ꯫ Satu di. Ma'am, cak ising chana bro, ichin inaw ma'am. Masih di noong su jam sure. Ma'am, cak ising chana bro, ichin inaw ma'am. Ma'am, nganga support to biro. Kana lagi sih? Kare. Ma'am, support. Ma'am, cak ising chana bro. Weather faramnya loy chumna harba khamdi masidi. Sinong yang kena lagi dia. Masidi. Weather jampai, nunggu piti tuna sumlai ya. Boleh sanina. Ma'am, support to biro. Kana lagi sih ma'am. Ma'am, tumner bro. Mobile group. Được không? Được không bác?
너 먼저 그래 할게. bro ngasibo Mengko tangga benina. Right. 시보 저하고요 시보 like taubiyo chai sing char bro chai sing char bro ini 왜 맞아 소지짝 kanang lagi sino may am like taubiyo sino may am like taubiyo kanang lagi
ꯏꯆꯤꯟ ꯏꯅꯥꯎ ꯃꯌꯥꯝ ꯆꯥꯛ ꯏꯁꯤꯡ ꯆꯥꯅꯔꯤꯕ꯭ꯔꯣ? ꯉꯥꯏꯍꯥꯛ ꯉꯥꯛꯇꯪ ꯆꯪꯕꯤꯔ ꯁꯞꯄꯣꯔꯠ ꯇꯧꯕꯤꯌꯣ. 이ꯆꯤꯟ ꯏꯅꯥꯎ ꯃꯌꯥꯝ ꯀꯥꯏ ꯀꯥꯏ ꯆꯠꯅꯈ꯭ꯔꯒꯦ ꯉꯁꯤꯕꯨ? ꯅꯣꯡ ꯆꯨꯕꯁꯦ ꯂꯣꯏꯅ ꯇꯨꯝꯅꯈ꯭ꯔꯕꯖꯥꯠꯂꯣ? ꯃꯌꯥꯝ ꯂꯣꯏꯅ ꯇꯨꯝꯅꯈ꯭ꯔꯕꯣ ꯉꯁꯤꯕꯨ? Surchandra Thaudam, Inaubu Hare Krishna, Dada Hare Krishna, like taubiyo, kari hinjang chage, kari mathen hauge ngasibo. Hare Krishna, Dada Hare Krishna. Dada kari mathen hauge. Like macha ama kapsambiramo. Dada Hare Krishna, Hare Krishna. Ngasi kari benjon hauge. Like macha ama taubiyo. Hare Krishna koi tada laya. Dada kaidawni kharan hidi meramesh oina sum thogon tawre. Chak chari min tara chak chabira bro. Like macha ama taubiyo. Now ngasidi sogri thongba amaga Hajing kangau amaga chajare Hare Krishna tada jam phajana thitare ngasidi. Ado mayam like macha am taubiyo chare. Tado like taubiyo. Like macha ama taubiyo.
ꯍꯣꯏ ꯏꯅꯥꯎꯕꯣꯏ ꯍꯔꯦ ꯀ꯭ꯔꯤꯁꯅ ꯃꯌꯥꯝ ꯉꯥꯡꯉ ꯁꯞꯄꯣꯔꯠ ꯇꯧꯕꯤꯌꯨ ꯏꯆꯤꯟ ꯏꯅꯥꯎ ꯀꯅꯥ ꯀꯅꯥ ꯂꯩꯔꯤꯒꯦ ꯑꯩꯈꯣꯏ ꯇꯥꯗ ꯁꯨꯔꯆꯟꯗ ꯏꯝꯐꯥꯜꯒꯤꯗꯤ ꯃꯥꯜꯂꯦꯀꯣ ꯑꯩꯈꯣꯏ ꯇꯥꯗ ꯁꯨꯔꯆꯟꯗꯕꯨ ꯊꯥꯒꯠꯆꯔꯤ ꯅꯅꯥꯎ ꯆꯦꯅꯦꯜꯕꯨ ꯁꯞꯄꯣꯔꯠ ꯇꯧꯕꯒꯤꯗꯃꯛꯇ ꯅꯅꯥꯎꯅ ꯍꯥꯏꯅꯤꯡꯉꯥꯏ ꯊꯥꯒꯠꯆꯔꯤ ꯃꯇꯝ ꯂꯩꯕꯗ ꯀꯥꯎꯖꯔꯣꯏ ꯑꯣ ꯍꯣꯏ ꯅꯨꯡꯆꯪꯉꯩ ꯏꯝꯐꯥꯜ ꯋꯦꯁꯀꯤ ꯍꯔꯦ ꯀ꯭ꯔꯤꯁꯅ ꯍꯥꯏꯅꯤꯡꯉꯥꯏꯗ ꯊꯥꯒꯠꯆꯔꯤ ꯃꯇꯝ ꯂꯩꯕꯗ ꯅꯅꯥꯎꯅ ꯀꯥꯎꯖꯔꯣꯏ ꯅꯅꯥꯎꯒꯤ ꯆꯦꯅꯦꯜꯁꯤꯕꯨ ꯁꯞꯄꯣꯔꯠ ꯇꯧꯕꯒꯤꯗꯃꯛꯇ ꯑꯃꯨꯛ ꯍꯟꯅ ꯍꯥꯏꯅꯤꯡꯉꯥꯏ ꯊꯥꯒꯠꯆꯔꯤ 이나오구수 most welcome. Thank you, 다다. 좀 미네디 카메라 맞아 있고 채널 파이바시 senang lambi니 kaina nanaugidi senang lambi kante nanaug이 views laisina su senang lambi oithukpa jade adubu ꯑꯩꯈꯣꯏꯅ ꯃꯇꯝ ꯈꯔꯅꯤ ꯂꯩꯔꯤꯉꯩ ꯃꯈꯩꯗꯤ ꯒꯧꯔ ꯁꯝꯄ꯭ꯔꯗꯥꯏ ꯑꯩꯈꯣꯏꯒꯤ ꯁꯣꯟꯅꯔꯤꯕ ꯅꯥꯝ ꯅꯠ ꯁꯪꯀꯤꯔꯇꯟ ꯑꯁꯤꯕꯨ ꯃꯥꯡꯈꯤꯗ꯭ꯔꯥ ꯍꯥꯏꯗꯅ ꯃꯝꯁꯤꯜꯂꯛꯄꯁꯤꯗ ꯅꯅꯥꯎꯅ ꯄꯥꯡꯗ ꯍꯩꯇꯅ ꯁꯨꯝ ꯂꯤꯡꯈꯠꯆꯕ ꯍꯣꯠꯅꯖꯕꯁꯤꯗ ꯍꯧꯒꯠꯂꯛꯏꯕ ꯖꯦꯅꯦꯔꯦꯁꯟ ꯑꯉꯥꯡꯁꯤꯡꯗ ꯊꯋꯥꯏ ꯍꯛꯆꯥꯡ ꯌꯥꯎꯅꯕꯒꯤꯗꯃꯛꯇ ꯅꯅꯥꯎꯅ ꯁꯤꯌꯔ ꯇꯧꯖꯕꯅꯤ ꯃꯁꯤꯗ ꯑꯩꯈꯣꯏ ꯇꯥꯗꯅ ꯁꯞꯄꯣꯔꯠ ꯇꯧꯕꯒꯤꯗꯃꯛꯇ ꯅꯅꯥꯎꯅ ꯃꯇꯝꯗꯨꯗ ꯀꯥꯎꯖꯔꯣꯏ ꯀꯔꯤꯒꯨꯝꯕ ꯏꯝꯐꯥꯜ ꯇ꯭ꯔꯦꯟ ꯂꯝꯕꯤꯁꯤꯅ ꯐꯥꯎꯕ ꯃꯇꯝꯗ ꯀꯁꯥ ꯏꯔꯝꯗꯝꯗ ꯂꯦꯡꯕꯤꯔꯛꯄ ꯇꯥꯔꯒꯁꯨ ꯅꯅꯥꯎꯒ ꯁꯨꯝ ꯄꯥꯎ ꯐꯥꯎꯃꯤꯟꯅꯧ ꯏꯆꯤꯟ ꯏꯅꯥꯎ ꯎꯃꯤꯟꯅꯁꯤ ꯁꯨꯝ ꯍꯥꯎꯇꯥ ꯆꯥꯛ ꯆꯥ ꯑꯃ ꯆꯥꯃꯤꯟꯅꯕ ꯆꯥꯛ ꯀꯥ ꯑꯃ ꯊꯛꯃꯤꯟꯅꯕ ꯁꯨꯝ ꯐꯪꯉꯁꯤ ꯍꯣꯏ ꯏꯅꯥꯎꯕꯨ ꯑꯩꯁꯨ
ꯅꯨꯡ ꯐꯥꯎꯗꯤ ꯉꯥ ꯐꯥꯎꯗꯤ ꯆꯥꯖꯩ ꯑꯇꯩ ꯆꯤꯀꯟꯅ ꯆꯤꯡꯕꯗꯤ ꯆꯥꯖꯗꯦ ꯑꯌꯥꯝꯕꯁꯦ ꯍꯔꯦ ꯀ꯭ꯔꯤꯁꯅ ꯑꯗꯨꯃꯛꯅꯤ ꯇꯥꯗ ꯑꯩꯈꯣꯏ ꯃꯩꯇꯩ ꯑꯁꯤ ꯑꯩꯅ ꯁꯨꯝ ꯌꯦꯡꯖꯕꯗ ꯑꯍꯜ ꯂꯃꯟꯅ ꯇꯥꯛꯄꯤꯕꯗ ꯃꯃꯥꯡ ꯆꯠꯇꯗꯤ ꯁꯥ ꯉꯥ ꯎꯆꯦꯛ ꯋꯥꯌꯥ ꯁꯨꯞꯂ ꯖꯪꯒꯜꯗ ꯁꯥꯗꯥꯡ ꯍꯨꯟꯗꯥꯡ ꯆꯥꯅꯔꯝꯃꯤ ꯍꯥꯏ ꯑꯗꯨꯕꯨ ꯚꯒꯠꯆꯟꯗ꯭ꯔ ꯃꯍꯥꯔꯥꯖ ꯍꯥꯛꯇꯛꯇꯒꯤ ꯑꯩꯈꯣꯏ ꯒꯧꯔ ꯍꯤꯟꯗꯨ ꯆꯠꯂꯛꯄ ꯒꯧꯔꯥꯡ ꯃꯍꯥꯄ꯭ꯔꯚꯨ ꯅꯤꯡꯉꯛꯄꯗꯒꯤ ꯑꯁꯤꯒꯨꯝꯕꯁꯦ ꯈꯔ ꯈꯔ ꯂꯥꯞꯊꯣꯛꯅꯈꯤꯕꯅꯤ ꯆꯥꯕ ꯊꯛꯄꯁꯦ ꯂꯦꯞꯅꯈꯤꯕꯅꯤ ꯑꯗꯨꯅ ꯁꯥ ꯉꯥ ꯆꯥꯗꯕ ꯑꯩꯈꯣꯏꯁꯤꯅ ꯙꯔꯃ ꯆꯠꯄ ꯑꯣ ꯙꯔꯃ ꯆꯠꯇꯕ ꯑꯗꯨꯅ ꯑꯩꯈꯣꯏ ꯃꯩꯇꯩ ꯑꯁꯤ ꯖꯥꯇꯤꯅ ꯑꯩꯈꯣꯏꯕꯨ ꯁꯛ ꯈꯪꯅꯕꯅꯤ ꯑꯗꯣ ꯍꯧꯖꯤꯛꯇꯤ ꯀꯩꯗꯧꯅꯤ ꯄꯨꯡꯆꯥ ꯆꯥ ꯄꯨꯡꯊꯛ ꯊꯛ ꯑꯃꯨꯛ ꯍꯥꯏꯅꯤꯡꯉꯥꯏ ꯂꯩꯇ꯭ꯔꯦ ꯃꯇꯝ ꯑꯃꯗ ꯏꯝꯐꯥꯜ ꯂꯝꯕꯤ ꯇ꯭ꯔꯦꯟ ꯐꯥꯎꯔꯛꯄ ꯇꯥꯔꯒ ꯁꯨꯝ ꯂꯥꯛꯄꯤꯌꯨ ꯅꯅꯥꯎꯒ ꯎꯅꯃꯤꯟꯅꯁꯤ ꯆꯥꯛ ꯆꯔꯥ ꯑꯃ ꯆꯥꯃꯤꯟꯅꯁꯤ ꯏꯆꯤꯟ ꯏꯅꯥꯎ ꯏꯃꯥꯏꯄꯦꯝꯃ ꯆꯤꯇ꯭ꯔꯥ ꯂꯥꯛꯑꯦ ꯔꯥꯙꯦ ꯀ꯭ꯔꯤꯁꯅ ꯅꯨꯡꯁꯤꯈ꯭ꯔꯦꯗ ꯑꯦꯜꯕꯤ ꯊꯥꯕꯗꯤ ꯐꯅ ꯀꯨꯏꯔꯦ ꯍꯥꯏꯕꯕꯨ ꯍꯧꯖꯤꯛꯇ ꯎꯔꯤ ꯃꯥꯜꯂꯦ ꯂꯥꯏꯔꯤꯛ ꯌꯥꯝ ꯀꯟꯅ ꯄꯥꯔ ꯃꯥꯜꯂꯦ ꯏꯅꯥꯎꯒꯤ ꯁꯪꯗ ꯑꯍꯜꯁꯤꯡ ꯄꯨꯔꯒ ꯆꯦꯡ ꯅꯤꯕ ꯆꯠꯄꯒꯤ ꯚꯤꯗꯤꯑꯣꯗꯣ ꯍꯧꯖꯤꯛ ꯐꯥꯎꯕ ꯀꯥꯎꯖꯗꯦ ꯌꯥꯝꯅ ꯅꯨꯡꯁꯤꯌꯦ ꯍꯔꯦ ꯀ꯭ꯔꯤꯁꯅ ꯀꯔꯤ ꯌꯦꯟꯁꯥꯡꯅꯣ ꯍꯥꯏꯌꯦ ꯑꯩꯈꯣꯏꯗꯤ ꯉꯥ ꯌꯨꯝ ꯃꯥꯡꯕꯅꯤꯅ ꯃꯦꯔꯥꯃꯦꯁ ꯑꯃ ꯆꯥꯔꯦ ꯁꯧꯖꯤ ꯊꯣꯡꯕ ꯑꯃ ꯑꯃꯦꯠꯄ ꯑꯃ ꯄꯥꯄꯔ ꯑꯃ ꯍꯧꯖꯤꯛꯇ ꯂꯥꯏꯔꯤꯛ ꯂꯣꯏꯁꯜꯂꯦ ꯍꯣꯏ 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 ꯂꯥꯏꯔꯤꯛ ꯇꯧꯕ ꯃꯤꯗ ꯑꯩꯅꯗꯤ ꯗꯤꯁꯇꯥꯔꯕ ꯈꯔ ꯇꯧꯔꯦꯀꯣ ꯑꯗꯨꯅꯤ ꯑꯩꯈꯣꯏ ꯇꯥꯗꯥ ꯑꯩꯁꯦ ꯀꯨꯏꯔꯦ ꯌꯥꯎꯁꯪ ꯗꯤꯈꯥ ꯅꯤꯕꯁꯦ ꯀꯁꯥꯔ ꯂꯝꯗꯗꯤ ꯃꯃꯥꯡ ꯆꯠꯀꯤ ꯑꯍꯜ ꯂꯃꯟꯅ ꯇꯧꯅꯔꯝꯕ ꯄꯔꯝꯄꯔꯥꯁꯦ ꯁꯨꯝ ꯆꯠꯂꯦ ꯍꯧꯖꯤꯛꯇꯤ ꯄꯩꯁꯥ ꯅꯤꯕ ꯑꯣꯏꯅ ꯆꯠꯅꯔꯦ ꯀꯣ ꯃꯇꯝ ꯃꯇꯝ ꯖꯥꯎꯣꯟ ꯍꯥꯏꯒꯗ꯭ꯔꯥ ꯑꯗꯨꯕꯨ ꯏꯄꯥ ꯏꯄꯨꯅ ꯆꯟꯅꯔꯝ ꯑꯩꯗꯤ ꯐꯅ ꯀꯨꯏꯔꯦ ꯌꯥꯎꯁꯪ ꯄꯤꯈꯥꯅꯤ ꯌꯥꯎꯔꯛꯇꯕꯁꯦ ꯇꯥꯔ ꯀꯨꯏꯔꯦ ꯆꯍꯤ ꯇꯔꯦꯠ ꯐꯥꯔꯝꯅꯤ ꯑꯗꯣ ꯍꯟꯗꯛꯇꯤ ꯒꯧꯔꯥꯡ ꯄ꯭ꯔꯚꯨꯅ ꯊꯧꯗꯥꯡꯕ ꯍꯥꯏꯇꯥꯔꯦ ꯑꯍꯟꯁꯤꯡꯁꯤꯅ ꯆꯍꯤ ꯑꯃꯒꯤꯅꯤ ꯃꯍꯥꯄ꯭ꯔꯚꯨꯒꯤ ꯌꯥꯎꯁꯪ ꯗꯤꯈꯥ ꯅꯤꯕ ꯆꯠꯁꯦ ꯍꯥꯏꯅ ꯑꯗ ꯃꯣꯏꯅ ꯚꯦꯛ ꯄꯨꯁꯤ ꯕꯥꯔꯊꯤꯟ ꯀꯔꯤꯒꯤꯅꯣꯅꯦ ꯍꯧꯖꯤꯛ ꯄꯩꯁꯥ ꯆꯦꯡꯒꯤ ꯅꯠꯇ꯭ꯔꯦ ꯑꯩꯈꯣꯏ ꯑꯍꯜ ꯑꯃ ꯍꯟꯗꯛ ꯇꯧꯅꯔꯝꯃꯤꯅꯤ ꯅꯪ ꯆꯠꯇꯕ ꯌꯥꯗꯦ ꯍꯥꯏꯅꯦ ꯑꯗꯨ ꯑꯍꯜ ꯃꯔꯛꯇꯨꯒ ꯑꯩꯁꯨ ꯌꯥꯎꯔꯤꯗꯣ ꯂꯦꯡꯕꯥꯟ ꯊꯥꯡꯒꯠꯂ ꯄꯨꯔꯛꯏꯕꯅꯤ ꯆꯤꯇ꯭ꯔꯥꯁꯤꯅ ꯑꯩꯅ ꯄꯨꯡ 10ꯗꯒꯤ ꯑꯦꯜꯕꯤ ꯍꯧꯕ ꯍꯧꯖꯤꯛꯀꯤ ꯆꯪꯕꯤꯔꯛꯏꯅꯤ ꯆꯤꯟꯕꯥꯟꯗꯅ ꯈꯣꯡꯍꯤ ꯇꯩ ꯊꯃꯣꯏꯗꯅ ꯚꯨꯕꯨꯇꯤ ꯀꯩꯕ ꯃꯦꯟꯁꯤꯟꯕ ꯂꯥꯛꯆꯔꯦ ꯑꯆꯨꯝꯕ ꯂꯦꯟꯙꯧ ꯆꯨꯝ ꯆꯨꯝ ꯍꯥꯏꯔꯛꯎꯀꯣ ꯆꯤꯟꯕꯥꯟꯗ ꯀꯩꯅꯣ ꯈꯥꯏꯅꯔꯝꯗꯥꯏ ꯖꯣꯛ ꯃꯥꯟꯕ ꯅꯁꯨ ꯃꯪꯒꯣꯜ ꯅꯠꯇꯦ ꯕꯦꯟꯙꯧ ꯂꯥꯏꯛ ꯇꯧꯕꯤꯌꯨ ꯂꯥꯏꯚꯇ ꯂꯥꯛꯄꯤꯔꯤꯕ ꯆꯤꯇ꯭ꯔꯥꯕꯨꯁꯨ ꯏꯀꯥꯏ ꯈꯨꯝꯅꯖꯔꯤ ꯅꯣꯂꯨꯛꯆꯔꯤ ꯊꯦꯡꯀ꯭ꯌꯨ
Thank you, Hare Krishna. Benho lena kanyang chage. Aduni akogi tadasu matamamda kasalam nunda koi biro. Nanao ngaijeram ge. Ado Manipur gi akogi oja mingun panjabada oja monindo konsam. Aigi jaksung banda chaba numitani maka unajabasu. Yamna phaye inawu inawi thawdangbu thagatsari. Hare Krishna tada tada bujani thagatsari. Nanabu tada puntha thagatsire. Citra kenyang chage kojerakte inawu hoi tada soden lakyu. Lan galore matamda irang yen tapthara matamda lakpiu nanau sodana welcome tawjari. Citra kari hinjang chage. Hare Krishna chahi taret ka hairadana hanuba noibu ekhoi chahi 15 rom heleko ahoiba laipu tawbro to hai tawbinu kai ke Citra kanyang chage tumura jala. Oh ai hangjau da khoi ta da kari thabak tawbirige ai hangge tawraga nga thongma chajari. Chao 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 bidi laksung phanaba gyan leinaba chabiu chabiu. Nai paba lore bro. Nong yam tare. Citra di lai paba thenge nga thongo chamina tumdoro jala tumina hurana ga tungminu ko bai piramo lakpiu laibu chimbanda khoi tei khainaramdai jongmanba thamoi tani ko hai. Akoi di menu na che to bendo aise oja macham tang ojari hai. Hare Krishna oja thagatsari oja jam nungaje oja gi mofam tabada jam nungaje. Singha oja like thank you like to view oja gi di angang sing kaya lebano icha nipa kaya icha ningona kaya thaba inkhang to bo jawrabra. Em siêu ra, cha rồi tất ngay đi, chỉ ngang đang cha ra bò. Bên hông lên na cái nhang chai. Oja ai đi chahi jam gì nè. Nake nang cái nhang chai cái hàng bạc. Ako oja kanoda hangmanida tada kanoda tada surandada hangjariba 30 plus ja akoi oja da hangba
ꯑꯩꯈꯣꯏ ꯇꯥꯗ ꯁꯨꯇꯟꯗꯒꯤ ꯏꯆꯥ ꯅꯤꯄꯥ ꯀꯌꯥ ꯅꯤꯉꯣꯜ ꯀꯌꯥꯅꯣ ꯑꯣꯖꯥ ꯑꯃ ꯑꯣꯏꯔꯕꯅꯤꯅ ꯑꯣꯖꯥ ꯀꯧꯖꯔꯒꯦ, ꯇꯥꯗ ꯀꯧꯖꯔꯔꯣꯏꯒꯦ. ꯉꯁꯤꯒꯤ ꯄꯥꯡꯅꯕ ꯏꯂꯤꯁꯥ ꯃꯔꯨꯝꯒ ꯊꯣꯡꯕ, ꯏꯃꯥꯒꯤꯅ ꯏꯂꯤꯁꯥ ꯃꯇꯨꯝ ꯑꯃꯒ ꯃꯔꯨꯝꯒ ꯊꯣꯡꯕ, ꯁꯦꯕꯣꯠꯀꯗꯣ ꯈꯔ ꯂꯩ. ꯍꯧꯖꯤꯛ ꯑꯋꯥꯊꯕꯤꯒ ꯍꯋꯥꯏꯒ ꯏꯔꯣꯟꯕ ꯈꯣꯍꯤ ꯀꯩꯗꯣ ꯑꯣꯏꯅ ꯌꯣꯠꯂꯦ. ꯍꯜꯂꯣ ꯆꯤꯡꯂꯩ ꯑꯣꯖꯥꯕꯨ ꯈꯨꯔꯨꯝꯖꯔꯤ. ꯍꯔꯦ ꯀ꯭ꯔꯤꯁꯅ. ꯆꯤꯡꯂꯩ ꯊꯦꯡꯀ꯭ꯌꯨ. ꯂꯥꯏꯛ ꯇꯧꯕꯤꯌꯨ. ꯀꯩ ꯏꯟꯖꯥꯡ ꯆꯥꯒꯦ? ꯀꯨꯏꯔꯦ ꯆꯤꯡꯂꯩꯁꯦ ꯎꯗꯕ. ꯑꯩꯈꯣꯏ ꯑꯣꯖꯥ ꯁꯨꯆꯟꯗ ꯂꯩꯕꯤꯔꯤꯕ꯭ꯔꯣ? ꯏꯅꯥꯎꯕꯨ ꯑꯉꯥꯡ ꯑꯅꯤꯅꯤ. ꯏꯆꯥ ꯅꯨꯄꯤꯗꯤ ꯗꯤꯜꯂꯤꯗ MSc ꯂꯣꯏꯔꯦ. ꯑꯗꯨꯒ ꯅꯨꯄꯥꯗꯨꯅ ꯍꯧꯖꯤꯛꯇ 12 ꯀ꯭ꯂꯥꯁ ꯇꯝꯖꯔꯤ. ꯏꯅꯥꯎꯕꯨ ꯑꯁ ꯍꯔꯦ ꯀ꯭ꯔꯤꯁꯅ, ꯌꯥꯝ ꯅꯨꯡꯉꯥꯏꯖꯩ ꯇꯥꯕꯗ ꯌꯥꯝ ꯅꯨꯡꯉꯥꯏꯖꯩ. ꯏꯆꯥ ꯑꯅꯤꯃꯛ ꯃꯪꯒꯣꯜ ꯑꯣꯏꯕ ꯑꯣꯏꯁꯅꯨ. ꯌꯥꯝ ꯅꯨꯡꯉꯥꯏꯖꯩ ꯑꯣꯖꯥ ꯇꯥꯕꯗ. ꯂꯥꯏꯛ ꯇꯧꯖꯔꯦ ꯑꯣꯖꯥ ꯆꯤꯡꯂꯩ. ꯊꯦꯡꯀ꯭ꯌꯨ ꯆꯤꯡꯂꯩ ꯊꯦꯡꯀ꯭ꯌꯨ. ꯆꯤꯡꯂꯩ ꯀꯔꯤ ꯃꯊꯦꯜ ꯆꯥꯒꯦ ꯉꯁꯤ? ꯀꯃꯥꯏ ꯇꯧꯏ? ꯅꯥꯏꯛ ꯇꯧꯗꯦꯀꯣ. ꯊꯦꯡꯉ ꯃꯇꯝꯁꯤꯗ ꯑꯣꯖꯥꯒꯤ ꯆꯦꯅꯦꯜꯁꯤꯒ ꯆꯪꯕꯤꯔꯛꯇꯨꯅ ꯁꯔꯨꯛ ꯌꯥꯕꯤꯕꯒꯤꯗꯃꯛ, ꯁꯞꯄꯣꯔꯠ ꯇꯧꯕꯒꯤꯗꯃꯛ ꯆꯤꯡꯂꯩꯕꯨ ꯍꯥꯏꯅꯤꯡꯉꯥꯏ ꯊꯥꯒꯠꯆꯔꯤ. ꯆꯤꯇ꯭ꯔꯥ ꯊꯣꯛꯈ꯭ꯔꯖꯥꯠꯂ? ꯃꯦꯕꯤ ꯊꯥꯕ꯭ꯔꯣ? ꯆꯤꯡꯂꯩ ꯕꯕꯥ LB ꯀꯣꯏꯕ ꯃꯤꯅꯤꯁꯦ. ꯑꯩꯗꯤ ꯁꯤꯡꯖꯨꯒ ꯄꯥꯛꯅꯝꯒ ꯆꯥꯔꯦ ꯑꯣꯖꯥ. ꯋꯥꯎ. ꯏꯅꯥꯎꯕꯨ ꯒꯨꯗ ꯅꯥꯏꯠ ꯑꯣꯏꯖꯔꯒꯦ. ꯍꯔꯦ ꯀ꯭ꯔꯤꯁꯅ ꯑꯣꯖꯥ. ꯒꯨꯗ ꯅꯥꯏꯠ ꯒꯨꯗ ꯅꯥꯏꯠ. ꯑꯣꯖꯥꯕꯨ ꯍꯥꯏꯅꯤꯡꯉꯥꯏ ꯊꯥꯒꯠꯆꯩ. ꯅꯅꯥꯎꯅ ꯊꯦꯡꯉꯕ ꯃꯇꯝ ꯑꯁꯤꯐꯥꯎꯗ ꯑꯣꯖꯥꯅ ꯅꯅꯥꯎꯕꯨ ꯅꯨꯡꯁꯤꯕꯤꯗꯨꯅ ꯆꯪꯕꯤꯔꯛꯇꯅ ꯁꯞꯄꯣꯔꯠ ꯇꯧꯕꯤꯔꯝꯕꯒꯤꯗꯃꯛꯇ ꯑꯣꯖꯥꯕꯨ ꯍꯥꯏꯅꯤꯡꯉꯥꯏ ꯊꯥꯒꯠꯆꯔꯤ ꯑꯣꯖꯥ. ꯍꯔꯦ ꯀ꯭ꯔꯤꯁꯅ. ꯅꯥ ꯌꯦꯛ ꯇꯧꯗꯅ ꯍꯌꯦꯡ ꯑꯃꯨꯛ ꯎꯅꯔꯁꯤ. ꯉꯁꯤꯒꯤ ꯅꯣꯡꯃꯥꯏꯖꯤꯡꯒꯤ ꯅꯨꯃꯤꯠꯁꯤꯗꯤ ꯁꯨꯝ ꯄꯣꯊꯥꯔꯁꯤ ꯑꯣꯖꯥ. ꯏꯁꯣꯔꯒꯤ ꯅꯥꯝ ꯁꯣꯜꯂꯒ ꯄꯣꯊꯥꯕꯤꯔꯣ. ꯅꯥ ꯌꯦꯛꯇ꯭ꯔꯒ ꯍꯌꯦꯡ ꯑꯃꯨꯛ ꯏꯆꯤꯟ ꯏꯅꯥꯎ ꯑꯃꯨꯛ ꯎꯅꯔꯁꯤ ꯑꯣꯖꯥ. ꯒꯨꯗ ꯅꯥꯏꯠ ꯑꯣꯖꯥ. ꯒꯨꯗ ꯅꯥꯏꯠ. ꯇꯨꯝꯅꯤꯡ ꯇꯧꯔꯦꯅꯦ ꯑꯩꯗꯤ ꯑꯣꯖꯥ. ꯈꯪꯉꯦ. ꯍꯦꯛ ꯇꯧꯕ ꯈꯨꯗꯤꯡꯒꯤ ꯇꯨꯝꯅꯤꯡꯉꯦ ꯆꯥꯅꯤꯡꯉꯦ ꯍꯥꯏꯕꯁꯤꯅꯕꯨ. ꯕꯣꯕꯣꯛ ꯂꯩꯅꯥ ꯈꯪꯗꯤꯌꯦ. ꯅꯣꯇꯤꯐꯤꯀꯦꯁꯟ ꯂꯥꯛꯇꯦ. ꯎꯗ ꯀꯨꯏꯔꯦ ꯅꯤꯜꯍꯦꯗꯣ ꯍꯥꯏꯕ. ꯋꯥ ꯑꯣꯖꯥ ꯂꯥꯏꯐ ꯂꯩꯔꯤ. ꯍꯔꯤ ꯔꯥꯝ ꯍꯔꯤ ꯔꯥꯝ. ꯍꯔꯤ ꯔꯥꯝ ꯍꯔꯤ ꯀ꯭ꯔꯤꯁꯅ. ꯑꯣꯖꯥ ꯂꯥꯏꯐ ꯂꯩꯔꯤ. ꯂꯥꯏꯐ ꯍꯧꯔꯤꯛꯇ ꯉꯥꯏꯔꯤ. ꯍꯔꯤ ꯔꯥꯝ ꯍꯔꯤ ꯀ꯭ꯔꯤꯁꯅ ꯀꯅꯥꯅ ꯒ꯭ꯌꯥꯟ ꯃꯦꯟ ꯇꯥꯗ꯭ꯔꯦ. ꯂꯥꯏꯛ ꯇꯧꯕꯤꯔꯝꯃꯨ. ꯇꯨꯝꯅꯤꯡ ꯇꯧꯔꯦꯅꯦ ꯑꯩꯗꯤ ꯑꯣꯖꯥ ꯍꯥꯏꯅ. ꯇꯨꯝꯃꯨꯕ ꯌꯥꯔꯣꯏ ꯆꯤꯇ꯭ꯔꯥ ꯍꯦ. ꯍꯣꯏ, ꯋꯥꯔꯒꯗꯤ ꯄꯣꯊꯥꯕꯤꯔꯣ. ꯀꯔꯤꯝꯇ ꯀꯥꯏꯗꯦ. ꯑꯗꯨꯒ ꯅꯥꯏꯠ ꯄꯤꯕꯤꯔꯝꯃꯣ. ꯃꯤꯀꯨꯞ ꯂꯥꯛꯄꯤꯔꯝꯃꯤꯁꯤꯁꯨ ꯑꯩꯒꯤꯗꯤ ꯌꯥꯝ ꯂꯥꯏꯕꯛ ꯐꯕꯅꯦꯅ ꯈꯟꯖꯩ. ꯇꯨꯝꯈꯤꯕꯖꯥꯔꯣ ꯆꯤꯇ꯭ꯔꯥ ꯍꯥꯏꯕ. ꯂꯩꯅꯥ ꯕ꯭ꯂꯣꯛꯅ ꯕꯦꯟꯊꯧꯅ ꯀꯩ ꯍꯥꯏꯕ? LB ꯊꯥꯕ ꯉꯟꯅ ꯆꯤꯇ꯭ꯔꯥꯒ ꯑꯩꯅ ꯆꯠꯄꯗꯒꯤ ꯃꯤ ꯂꯥꯛꯄꯤꯔꯤꯗꯣ ꯎꯗ꯭ꯔꯣ? ꯑꯇꯨꯝꯕ ꯍꯥꯏ. ꯍꯣꯏ. ꯑꯣꯖꯥ ꯆꯥꯛ ꯆꯥꯔꯕꯣ? ꯆꯥꯔꯦ. ꯍꯔꯤ ꯔꯥꯝ ꯍꯔꯤ ꯀ꯭ꯔꯤꯁꯅꯁꯦ ꯀꯅꯥꯅ ꯚꯥꯞ ꯃꯦꯟ ꯇꯥꯗ꯭ꯔꯦꯕꯣ? ꯀꯗꯥꯏꯒꯤꯅꯣ? ꯒ꯭ꯌꯥꯟ ꯃꯦꯟ ꯇꯥꯗ꯭ꯔꯦꯕꯣ. Hare Ram, Hare Krishna. ꯇꯨꯝꯅꯤꯡ ꯇꯧꯔꯦ ꯍꯥꯏꯅ ꯍꯥꯏꯕꯅꯤꯅ ꯇꯨꯃꯤꯟ ꯂꯩꯈꯤꯅꯨ. ꯕꯣꯕꯣꯛ ꯂꯩꯅꯥ ꯅꯃꯁꯇꯦ ꯍꯥꯏ. ꯕꯣꯕꯣꯛ ꯂꯩꯅꯥꯗꯣ ꯑꯗꯨꯃꯥꯏꯅ ꯈꯔ ꯊꯥꯒꯠꯂꯨ. ꯑꯍꯟ ꯑꯣꯏꯕꯅꯤꯅꯅꯦ ꯁꯥꯎꯕ ꯊꯨꯗꯕꯅꯤ. ꯆꯤꯡꯂꯩ. ꯀꯔꯤ ꯍꯤꯟꯖꯥꯡ ꯆꯥꯒꯦ ꯑꯣꯖꯥ? ꯑꯩꯈꯣꯏꯗꯤ ꯉꯥ ꯆꯥꯗꯕꯅꯤꯅ ꯃꯦꯔꯥꯃꯦꯁ ꯑꯣꯏꯅ ꯆꯥꯔꯦ. ꯍꯔꯤꯔꯥꯝ. ꯆꯤꯇ꯭ꯔꯥ ꯊꯣꯛꯈ꯭ꯔꯕꯣ? ꯇꯨꯝꯈ꯭ꯔꯕꯣ? ꯍꯤꯟꯖꯥꯡ ꯁꯕꯖꯤ ꯊꯣꯡꯕ ꯑꯃ, ꯑꯃꯦꯠꯄ ꯑꯃ, ꯑꯗꯨꯒꯗꯤ ꯄꯥꯄꯔ ꯑꯃ ꯁꯨꯝ ꯇꯧꯔꯦ ꯀꯣ.
ngasi nongmagi sona tamba chitra thokra bro karen ju chakre chinglei ibo halung sai pung tare makhai ni palaga duma irgi notification la ni ado ina koi ta doi phaminga da do ja kidre bobo ina se ekoina bobo kobodei hanu khina tare le sabi oina ma le sabi na ti ne chinglei ma te ji hanu phare kwa to thuk pa kwa sura chare mami jaraktre maya yakdare tumnu rage chinglei LB की वजह से इसे सलू तुम दना बाय हाउररी माकी ना यो ने इसे ताबा जाम फापोनी ओजा चंदेल शर्मा हाइना करी हांगे ओके आई संगीत विद्यालय में हांगे को नट संगीत तंगी चंदेल शर्मा संगीत विद्यालय कसार हाइबा आई संगीत विद्यालय में को isai ga je phade da kari isai sakado no koina bobo leina se sabini oja adusu angang ni hanebi sari ni manai ai khang din ne nang ni kamai khangi ba chingle ya o chahi 35 ga sura jalla chingle yam phan khangam ni na de dia o ben ho le na se le sabi ro ye ai di khang de da na ben ho le sabi hai na kau ra ga hayeng de ai di mun khang de oja इंथरो कैबा कामनगदल कामंगादगी है कामंगादगी ओ कनानो हाय ngамbre इंथरो रो है कई है 다저닝이도 눈시버 바시 콘젠도 손가우 깡엄디 마하기 미녹 미지도 나등 의제게 와로 비누 마양 오케이 바이 차로 이제 굿나잇 피라모 니원데 디스터브 또려로 마양 동고다 밀 오여 따라가디 굿나잇 비비라모 Quran na paya na thoki no karen su lakte nunsi bina ko ma Hare Krishna tada Hare Krishna like macam to biramu tada oja bhalo bhalo ay chinglei na o mi tumna rage ui hiya ui gara sun ui ra ko cha si tang ta je ni no nunsi ba si khonjen do बासी खोंजेन दो उइरो शरुआय क्या तुम मम्मी सिंग रहे ने नाम पमजे बाइसना ओके तादा बिना लाइक तो बिना मुना नाउ की तो तांग ताजे निंगी दो नुंसीबा बासी खोंजेन दो सुंकाउ काउंगम दे महाकी 미녹 미지도 따져 니니도 눈시버 바시 콘젠다 어자 깍문하게 미닛 톡좀 ඛꯪ브라 ꯑꯩ ꯃꯥꯒꯤ ꯃꯣꯟꯆꯧꯅꯤ ꯑꯣ ꯕꯤꯅꯤꯠꯇꯤ ꯑꯩꯒꯤ ꯁꯪꯒꯤꯠ ꯕꯤꯗꯥꯏꯗ ꯄꯨꯡ ꯌꯩꯌꯦ ꯄꯨꯡ ꯇꯝꯃꯤꯌꯦ ꯊꯥꯒꯠꯆꯔꯤ ꯃꯣꯏ ꯃꯥꯝꯆꯧꯅꯤ ꯍꯥꯏꯕ ꯑꯣ
थागतरी हरे कृष्णा तौरे तौरे थैंक यू दादा चित्रादी कदरगी उइबा ओइरे है चिंगले है ओ है तादा ngasi लाक्ट्रे को ngasi 좀 क्लास तौरे यशोदागी मच्चादो हाइने खंगे कुचुमोई कुचुमुब कृष्ण दोने राधा गिरी थमोई हुए ताजनिनु नुशिब बासी 콘진도 세이도 석로 하여 good night 오자 हरे कृष्णा good night ngasido soratay mani sorata thamana sai यशोदागी मच्चादो हाइने खंगे कुचुमोई यशोदागी मच्चादो हाइने खंगे कुचुमोई कुचुमुब कृष्ण दोने राधा गिरी थमोई हुई ताजनिनु नुशिब बासी 콘진다 mahaushana pungning hoba magi sakam chatekko thoi nahi na phajhani churana chukuk tekte hurandu na yenglammi khangandana noklammi ai bulak na birami awa mai chak hamlang ताजनिनु नुशिब बासी 콘진다 पुपुगी कॉल तौर ना ये खरे है हरे कहीं कहते सही सकपगी गिफ्ट चा साबा वाव थैंक यू mahaushana pungning hoba magi sakam chatekko थोई नहीं न फजहनी चुरान चुकुक tekte hurandu na yenglammi khangandana noklammi ai bulak na birami awa mai chak hamlang ajninu nungsiba basi 콘진다 मैम नोंना बिनो सुम हैतना सुम सक्जबनीको ओजासिंग सक्नयेना सुम मतौ तमजबनी हैनगा सकन तेको स्नाव मैम नोंना बिनो हाउग्रे हे माइ चासे खनाव खरा छेंब्रा करिना लोनबा चानो सिबो वाओ हरे कृष्णा दादा तनुला ए हौरेने से मोगी बहु बचन से दातनु बिंधौली नालाम ने हाय तनु बसंत के हेले हरे कृष्ण हरे ताद मा हाय ओझानी को ओझादी ओझा बसंत फाव ओझानी अखोदी ओझा सिंह मखा दum थगन तजबनी हायतना ओझा इसै दी फजैदा हाय थैंक यू याम फजै ओझा हरे कृष्ण लेना हायना कौरे दातनुना हैसगा धाकपा इसैदो हैतना हायगनु तुटे है सागत दातनु केन्यां चागे कोई न चाप लांग में नीदा व्याधन थली मांग कोई न चाप लांग में नीदा बोबोक लेना है इता कोई न चाप लांग में नीदा इसे नि हायना कोथा पाथा को सैदा है जोई तामो तनु जोई गिलादा लादी तामो तनु लेना तादा तादे हायबा
ꯀꯣꯏꯅ ꯆꯥꯛꯄ ꯂꯥꯡꯃꯩꯅꯤꯗ ꯅꯨꯡꯁꯤꯕ ꯑꯃꯇꯪ ꯇꯥꯒꯦ ꯀꯣꯏꯅ ꯆꯥꯛꯄ ꯂꯥꯡꯃꯩꯅꯤꯗ व्याꯙꯅ ꯊꯂꯤ ꯃꯥꯡꯅ ꯆꯤꯡꯂꯩ ꯅꯨꯡꯁꯤꯕ ꯍꯥꯏ ꯋꯥ ꯋꯥ ꯄꯥꯝꯖꯕꯁꯦ ꯆꯠꯂꯒꯦꯗ ꯉꯥꯏꯈꯣꯍꯦ ꯗꯥꯇꯅꯣ ꯀꯣꯏꯅ ꯆꯥꯛꯄ ꯂꯥꯡꯃꯩꯅꯤꯗ ꯏꯉꯨ ꯃꯩꯆꯥꯛ ꯈꯥꯡꯁꯤ ꯈꯥꯡꯉꯝꯗ ꯄꯟꯕꯨ ꯂꯥꯟꯁꯤ ꯂꯥꯟꯉꯝꯗ ꯋꯥꯏ ꯋꯥꯏ ꯁꯖꯤꯗꯣ ꯔꯥꯙꯥ ꯑꯩꯒ ꯃꯥꯟꯅꯩꯗ ꯀꯣꯏꯅ ꯆꯥꯛꯄ ꯂꯥꯡꯃꯩꯅꯤꯗ ꯑꯣꯏꯗ ꯌꯦꯇꯥ ꯀꯣꯠꯅ ꯂꯩꯍꯧꯔꯣ ꯑꯩ ꯇꯨꯝꯂꯦ ꯉꯥꯏꯈꯣꯍꯦ ꯗꯥꯇꯅꯨ ꯕꯣꯕꯣꯛ ꯂꯩꯅꯥ ꯅꯁꯨꯗ ꯑꯗꯨꯃꯥꯏꯅ ꯍꯥꯏꯅꯨ ꯇꯥꯃꯣ ꯇꯅꯨ ꯆꯠꯂꯣ ꯆꯠꯂꯣ ꯏꯁꯨ ꯆꯠꯂꯦ ꯌꯦꯡꯉꯨ ꯃꯩꯆꯥꯛ ꯈꯥꯡꯁꯤ ꯈꯥꯡꯉꯝꯗꯦ ꯃꯩꯆꯥꯛ ꯈꯥꯡꯁꯤ ꯈꯥꯡꯉꯝꯗꯦ ꯄꯟꯕꯨ ꯂꯥꯟꯁꯤ ꯂꯥꯟꯉꯝꯗꯦ ꯄꯟꯕꯨ ꯂꯥꯟꯁꯤ ꯂꯥꯟꯉꯝꯗꯦ ꯂꯩꯅꯥ ꯂꯥꯛꯂꯣ ꯃꯃꯥꯒꯤ ꯈꯣꯟ ꯇꯟꯒꯦ ꯃꯥꯃꯥꯒꯤ ꯈꯣꯟ ꯇꯟꯒꯦ ꯀꯟꯈꯤ ꯀꯂꯤꯗ ꯁꯛꯎ ꯋꯥꯏ ꯋꯥꯏ ꯁꯖꯤꯗꯣ ꯔꯥꯙꯥ ꯑꯩꯒ ꯃꯥꯟꯅꯩꯗ ꯀꯣꯏꯅ ꯆꯥꯛꯄ ꯂꯥꯡꯃꯩꯅꯤꯗ ꯌꯦꯡꯉꯨ ꯃꯩꯆꯥꯛ ꯈꯥꯡꯁꯤ ꯈꯥꯡꯉꯝꯗꯦ ꯃꯩꯆꯥꯛ ꯈꯥꯡꯁꯤ ꯈꯥꯡꯉꯝꯗꯦ ꯄꯟꯕꯨ ꯂꯥꯟꯁꯤ ꯂꯥꯟꯉꯝꯗꯦ ꯄꯟꯕꯨ ꯂꯥꯟꯁꯤ ꯂꯥꯟꯉꯝꯗꯦ ꯋꯥꯏ ꯋꯥꯏ ꯁꯖꯤꯗꯣ ꯔꯥꯙꯥ ꯑꯩꯒ ꯃꯥꯟꯅꯩꯗ ꯀꯣꯏꯅ ꯆꯥꯛꯄ ꯂꯥꯡꯃꯩꯅꯤꯗ ꯏꯇꯥꯎ ꯀ꯭ꯔꯤꯁꯅꯒꯤ ꯄꯦꯝꯅ ꯂꯥꯡꯃꯩ ꯑꯣꯏ ꯆꯠꯅꯄꯟꯅ व्याध ओई वाचरबी सजीदो राधा ऐग मानैदां कोइना चाक लामैनिदा इसिना मैम स्वाइसिगा पथारासी इसेसे को मैम नोंनबिनु हैते हैतना सुम मैमगी ngатꯪ अवाप पथोकनब दुम थोनबनी सिना मैम को ngang theng nuaite aigi kisnagi manakta chatle o ma da tanu kisna kai lege binabon da leiro janatpuri da leiriro hoi tamo tanu chatlasi khujeng paloi puduna chatlasi tamo tanu wa chinglei na oja wa thank you chinglei sum मैम सकने दम सही मी को वारबा वाई तादा थेंगे नुधांगनिना नुंगाइते मामागी नेट पुमले मामागी नेट पुमले आइगी नेट कैम तौदे दादा तनो ओजा बाय ओरेगे इशु ओके चिंगनै थागतचरी चिंगनै मिकुम तंग ओरेबसु जागे चैनल चंगबिरगा सपोर्ट तौबीदमक्ता चिंगलैबु हाइनिंगायन थागतचरी तामो तनु कृष्णानंदा चलो लेना है चलो चलो कृष्ण की मनाक्ता मराने बासीना खच्चरकनी लवाइदा कोक लाउना दातनु क्या कुछ चक तारे नुसु राधे कृष्ण गोविंद ऐसी पुपु कृष्ण मनाक्ता कोल वारी ओ सानो सानो सानो
이까이되네 아한 탕다 한입이 탕다 부부와의 사나게 바시도 아이는 레이비 바시도 다 따누 레이비리라 ꯌꯥꯝ ꯐꯩꯅꯦ ꯗꯥ ꯇꯅꯨꯁꯦ ꯑꯩꯒꯤ ꯑꯃ ꯂꯩꯕꯤꯔꯛꯑꯣ ꯗꯥ ꯇꯅꯨ ꯗꯥ ꯇꯅꯨ ꯑꯩꯁꯨ ꯑꯃ ꯂꯩꯕꯤꯔꯛꯑꯣ ꯕꯥꯁꯤꯗꯣ ꯁꯤꯂꯣꯡ ꯑꯃꯠꯇ ꯊꯤꯔꯝꯃꯨ ꯍꯥꯏ ꯍꯔꯦ ꯀ꯭ꯔꯤꯁꯅ श्रीमती इबेमा राधिकाना मबुंगो कृष्णना याम सखा सिंगल लोइनरदना संदी सला होइरदुना गिरी गब दोन लेंखिरबदा तमुतनु मामागी नेट करे निमित्ता पुमदब लेगे मतम पुनमक्ता केबा गाव नेट पटपने होय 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 होलिगाव नेट पटपने श्रीमती में राधिका अतालिका संगानी तारई मबुंगो कृष्ण लेंखी बदुब अतालिका तकलें खले मबुंगो कृष्ण चखी बचिंग चिंग यंजई श्रीमती में राधिका मबुंगो कृष्ण उरक्तर मतमदा अतालिका रे कुमले चानय मता सखी बुजेन पिता ऐगी बुंगो कृष्ण लेंखरे गिरी गबद होंदा राधागी थवाई मंगा पुबिक्री थवाई जाऊदब हक्यांग श्री करम हिंग सिगिरेता इबुंगोगी फजरब कोदो अहुमी चुरा थीटबा मुरुरी बासिन चिमाने राधा राधा हाइने कोरम फजरब सफम मधु राधा न करम न काउल सिगिरेता हज दको सामगी सफनो पुपुना तामो तनु होंग कैबा होंग कनो सगलो पा कैबा लमलांबी नंगी बासीदो तोयना तोयना खोंगलीनी तामो तनु वाव राधान कर काउर सिगे ता हजे दको हजेदको सामी सफनो राधान करम काउर सिगे इतना दको नबी मगी समलांग लगता हा खुदी वारौनु तानिंगदना तौबनी लाइकता ताबिनबा नुंगाई ताबनिना नुंगाई हरे कृष्णा ननांगना हैतैदेन सकपसिगा इतां
Tamu host Radha nang leirasu kayang kana kauruni ji Iwa thok chawi thôi in đê sao này đồ ít ta được cô ôi bà host ভালো ভালো Iwa thok chawi Iwa thok chawi Thôi inung đê Thôi nung đê Chang đồ Y ta Hãy được cô Nana Pachagre says Hare Krishna Bindho Ita Sangsara 마부 떠디까 ngâm 이따 듣고 상처 상처 마부 떠디 마우 떠디 가운데 있다 하지 듣고 매양 세바피나 또 오이고 하레 크리스나 따다 나나 숨 빰제버기 하이따나 숨 아직 손잡아 하이따래 아시분 우시비다 따다기 보르도 나오나 비가 오사니 저리 하레 크리스나 따다 세세 파자라디 파바 하이 벤도나 이사이 खरा तापियो हाइसु तापि दे हाय चित्राना भालो भालो गाय इमाइ थिए मा आइदि तुंग्रबा खालि माक्ति भालो भालो हाइरिने थैंक यू होइदा बेन्धौ सुम कोइ तादा बिनाना कुमाना सुम मनाउ सकबा तानिंदना सुम हाइरिबको नसुना दुम काबो काबो सुम 혼자반인데 벤도 하이나가 사건나때다 चित्रा तुम जाद्रे इसेगी प्रेमदगी अदुनी बेन्धौ
Hanubi already Hanu already doni do aduna sudah chainu pa pujani Nungsi besinau mayam aibu nungsi bidana mayamna wana ngai bidana support tawbidamagta thagatchari da tanu cha khamare Citra tumba jadre isegi premdagi hai Hairang khoinida chanabhainida Airtel ki net lore Jio dagi lak lai bedom Hairang khoinida chanabhainida Wow, te man to bila adunik su sakpiu hai adunik te haite ite ma like to biu yemo sibu da thoina hao ba ni jindam ba ni da ite ma man to min hai ba adunik su ja sakpiu hai ba hay tiệt coi tên mà hay đang khôi ni đang san với ni đang chỉ bu de thôi nè chỉ bu de thôi na hao với ni chính tâm với ni da ai đi Yahoo thiêng tả đấy đó hay potha biro kita thank you 11 10 minute bao lâu video mình đã thắc chari ojana ok Yahoo ngam mano kidi ai to ba kamu kidi bye obirasi potha biro thank you good night bibiramu आधुनिक हाइते पोथाबिरो सिनाव मैम जाहो ngam kangu gidi sum पोथाबिरो ai ngatang le jagi gi सिनाव मैम yang wai ta sana jage ko ai chu program le tabagi sum nga sum yang wai sana bani athapada kauranu lengam dare aduju haite khagati hairaga haidi kari haitara aigi nat ki surum chakhiba ko athapada kauragano lengam dare mirum chida asimangare sigene haibidi ngamde athapada kauragano lengam dare wow yam phajai saini hanadi akoina ngangoi ngade luhong khulu ojabu isei sangduk lage morau binu good night oirage ko hai hoi sangduk laroge good night thagachari wow ko em tingda lai like tawjari kaka thank you akudi aduni sakpa haiti abako ndang thengamina si sakposu nungaite mina lekai karu lekai tabrusu nungaita baitar ko angang macha masu tumba matamina ko sei ai pungsek sakposu jate sum mayam nungsina bagi sum kabok sabok sum mayam sakmina bani ko aduni sinaw mayam ha krishna aduna sinaw mayam tumgudaba sinaw leba taragasu aina hagadabadi tumamdai khudingi Isoga nam kaubiraganu Hare Krishna haiba nam se ko Hare Krishna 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 Hare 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 Ram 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 Hare Hare se nam se ko solo tumbiu good night orasiko okay good night
ꯑꯩꯈꯣꯏ ꯗꯥ ꯇꯅꯨ ꯌꯥꯡꯒꯟ ꯊꯣꯛꯈ꯭ꯔꯦ ꯉꯁꯤꯗꯤ ꯏꯇꯩ ꯃꯃꯟ ꯇꯣꯝꯃꯤ ꯀꯔꯤ ꯍꯤꯟꯖꯥꯡ ꯆꯥꯒꯦ ꯀꯌꯥ ꯀꯨꯏꯅ ꯆꯠꯈ꯭ꯔ ꯀꯥꯔꯤꯅꯣ ꯁꯤꯕꯣ ꯌꯥꯝ ꯀꯨꯏꯅ ꯆꯠꯈ꯭ꯔꯦ ꯀꯨꯏꯅ ꯆꯠꯈ꯭ꯔꯦ ꯏꯆꯤꯟ ꯏꯅꯥꯎꯗꯤ ꯀꯅꯥ ꯂꯩꯔꯤꯒꯦ ꯉꯥꯛꯇꯪ ꯁꯞꯄꯣꯔꯠ ꯇꯧꯕꯤꯔꯣ ꯈꯣꯡꯂꯔꯅꯨ ꯈꯪꯂꯦ ꯀꯣꯀꯤꯜꯗꯣ ꯑꯃꯨꯛꯇ ꯉꯪꯂꯛꯎ ꯇꯥꯅꯤꯡꯉꯦ ꯍꯔꯦ ꯀ꯭ꯔꯤꯁꯅ ꯑꯩꯈꯣꯏ ꯇꯥꯗꯁꯤꯅꯅꯦ ꯑꯩꯅ ꯑꯃ ꯄꯥꯡꯈꯤꯗ꯭ꯔꯤꯕ ꯃꯤꯌꯥꯝ ꯃꯃꯥꯡꯗ ꯊꯝꯅꯤꯡꯗꯕ ꯃꯦꯗꯤꯌꯥꯁꯤꯗ ꯑꯣꯖꯥꯁꯤꯡ ꯀꯅꯥꯒꯨꯝꯕ ꯇꯥꯔꯒꯗꯤ ꯅꯣꯛꯅꯔꯛꯀꯗꯧꯕꯀꯣ ꯑꯩꯈꯣꯏ ꯇꯥꯗꯅ ꯑꯃ ꯅꯥꯝꯁꯤ ꯊꯋꯥꯏ ꯌꯥꯎꯈ꯭ꯔꯕ ꯇꯥꯗ ꯃꯇꯝꯁꯨ ꯊꯦꯡꯉꯃꯤꯅ ꯑꯩꯅ ꯁꯛꯅꯤꯡꯗ꯭ꯔꯕꯀꯣ ꯏꯁꯩ ꯍꯥꯏꯗꯣ ꯇꯞꯅ ꯁꯛꯄꯁꯨ ꯌꯥꯗꯦ ꯈꯣꯡꯂꯔꯅꯣ ꯈꯪꯂꯦ ꯀꯣꯀꯤꯜ ꯍꯥꯏꯅ ꯃꯩꯁꯥ ꯔꯪꯍꯜꯂꯅꯨ ꯇꯥꯕꯗ ꯊꯃꯣꯏꯁꯤ ꯀꯥꯏꯈꯤꯗꯧꯔꯦ ꯈꯣꯡꯂꯔꯅꯨ ꯈꯪꯂꯦ ꯀꯣꯀꯤꯜ ꯇꯨꯝꯗ꯭ꯔꯦꯗ ꯂꯩꯖꯩ ꯌꯥꯏ ꯑꯣꯏꯃ ꯈꯣꯡꯂꯔꯅꯨ ꯈꯪꯂꯦ ꯀꯣꯀꯤꯜ ꯈꯥꯏꯅ ꯃꯩꯁꯥ ꯔꯪꯍꯜꯂꯅꯨ ꯇꯥꯕꯗ ꯊꯃꯣꯏꯁꯤ ꯀꯥꯏꯈꯤꯗꯧꯔꯦ ꯈꯣꯡꯂꯔꯅꯨ ꯈꯪꯂꯦ ꯀꯣꯀꯤꯜ ꯈꯣꯡꯂꯔꯅꯨ ꯈꯪꯂꯦ ꯈꯥꯏꯅ ꯃꯩꯁꯥ ꯈꯥꯏꯅ ꯇꯥꯕꯗ ꯊꯃꯣꯏꯁꯤ ꯀꯥꯏꯈꯤꯗꯧꯔꯦ খꯣꯡꯂꯔꯅꯨ খাংলে কোকিল ভালো ভালো হরে না নঙ্গি মীরা খঞ্জেলনা কৌড়ি বইনে লয়ে সামনে বাসের 와자비 라다무 토이는 와흥 따브드 터무시까이 그도리 봉라라노 강리 웃길 오랑님이라방 고질나
ôi si coi khi đủ đi không là đời không nghĩ 웃길 이놈 시하이 아와 mấy không biết rửa mà chiếc lá ôi đi nó sao đi khai nó mấy không biết rửa mà nông si hay ti 꽃길 넝시 나나오나 빵는 삭잡으시고 따드나 발로 하비바 타가짜리 따다 뻔히 통바 짜이 하이 뜨면 좀 비나 네 폴리가오 넷 피레코 하이 호세 우이레수 세이디 잠나 파자크레코 까이드나 벤도 하이타이타나 좀 세이미 까이나 미망다 Pele zaman nungsi hai Hare Krishna tada Hare Krishna nana na pangdana tadana pamen sum thonja ba tadana pindi ba nana yam harau je nungai je tada kana ko makhang yo jasing tara gidi nong na kani nana na sakjeri se tadana na gung sibidana habi ba nana na haiten thonja ba tadana pindi ba nana na yam nungai je mayam ꯊꯦꯡꯉꯦ ꯀꯣ 12 ꯃꯈꯥꯏ ꯇꯥꯗꯣꯔꯦ ꯕꯤꯅꯧꯂꯦꯅ ꯗꯗꯥ ꯇꯅꯨꯗꯣ ꯑꯇꯣꯞꯄ LBꯗ ꯌꯥꯎꯔꯤ ꯖꯥꯠꯂꯥ ꯅꯠꯇ꯭ꯔ ꯏꯕꯣꯍꯜ LB ꯊꯥꯔꯤꯕ꯭ꯔꯥ ꯇꯥꯗ ꯖꯥꯇꯤ ꯕꯣꯖꯣꯟ ꯆꯠꯂꯨꯕ꯭ꯔꯣ ngasi nungdhangi tata ngasi jati bojon chalu bro na thokre chingmen thokre aisu nupagi seida bendhauna thadokpa ngamdabani ko Hare Krishna seida bendhauna hadokpa ngamdabani ko Hare Krishna bendhau sei makha chathabiu hai ngasi dilepase he numidang thengabani na ko toilaka angangsing tumnabani nungaitre natradi ngasaina chatlani koiba hai thank you bendhau thagatsari bendhau natradi ngasaina chatlani koiba hai thank you bendhau nasuna haitaitan sakpa bendhau tabiba thagatsari koi bendhau bu ngasi leite iyamba amagi tumgi illaga tang tarada pen hoida lay hoi tabu pengi mogi ahansu leigidre hai hoi hoi dudi ngasi jati budon torara hayang punna torani kaide tada aisu aniraknine tada Duhar Bihar khangbi broja Sanjoy Singa hai Sanjoy kai lamgino like to biu changam ko Bihar khangina kai dui khangoi Borkhangi Bihar Sunairongi Borkhangi Bihar khangi Sanjoy kai lamgino Sanjoy like macha ma to sambiramo la banina ko Bihar khangi noi kari thonage yam nusiba inauni Bihar do karen jo no nusi evaluation basu jaroi ko hai bidho
ꯌꯥꯗꯦ ꯌꯥꯗꯦ ꯃꯇꯝ ꯈꯔꯇ ꯉꯥꯏꯔ ꯂꯣꯏꯁꯟꯒꯗꯕ ꯕꯣꯔꯈꯥꯜ ꯑꯣ ꯁꯟꯖꯣꯏꯁꯨ ꯕꯣꯔꯈꯥꯜꯒꯤꯔꯥ ꯂꯥꯏꯛ ꯇꯧꯁꯟꯕꯤꯌꯨ ꯁꯟꯖꯣꯏ ꯂꯥꯏꯛ ꯃꯆꯥ ꯑꯃ ꯇꯧꯕꯤꯔꯝꯃꯨ ꯑꯗꯨꯒ ꯑꯩꯒꯤ ꯆꯦꯅꯦꯜ ꯑꯁꯦ ꯀꯩ ꯍꯥꯏꯇꯥꯔꯦ ꯁꯞꯄꯣꯔꯠ ꯇꯧꯕꯤꯌꯨ ꯁꯕꯁꯀ꯭ꯔꯥꯏꯞ ꯇꯧꯕꯤꯔꯝꯃꯨ ꯀꯣ ꯑꯗꯨꯒ ꯂꯣꯡ ꯚꯤꯗꯤꯑꯣ ꯌꯦꯡꯉꯒ ꯁꯕꯁꯀ꯭ꯔꯥꯏꯞ ꯇꯧꯕꯤꯌꯨ ꯁꯤꯌꯥꯔ ꯇꯧꯕꯤꯌꯨ ꯁꯟꯖꯣꯏ ꯑꯩꯈꯣꯏ ꯃꯩꯇꯩ ꯃꯆꯥ ꯑꯩꯈꯣꯏ ꯃꯁꯦꯟ ꯁꯞꯄꯣꯔꯠ ꯑꯗꯨꯝ ꯇꯧꯃꯤꯟꯅꯁꯤ ꯑꯩꯈꯣꯏ ꯃꯩꯇꯩ ꯃꯁꯦꯟꯗꯤ ꯑꯩꯈꯣꯏ ꯃꯩꯇꯩ ꯁꯟꯖꯣꯏꯗꯤ ꯀꯩꯗꯧꯔꯤ ꯍꯦꯔꯥꯃꯣꯅꯤ ꯈꯪꯉꯣꯏ ꯑꯩꯅ ꯂꯣꯏ ꯁꯟꯖꯣꯏ ꯂꯥꯏꯛ ꯇꯧꯔꯝꯃꯣ ꯂꯥꯛꯑꯕꯅꯤ ꯂꯥꯏꯛ ꯃꯆꯥ ꯑꯃ ꯇꯧꯁꯟꯕꯤꯔꯝꯃꯣ ꯑꯣꯖꯥꯒꯤꯁꯦꯀꯣ ꯁꯟꯖꯣꯏꯗꯤ ꯏꯁꯩ ꯇꯧꯕꯤꯕ꯭ꯔꯥ ꯄꯨꯡ ꯇꯝꯃꯤꯕ꯭ꯔꯥ ꯉꯁꯤ ꯇꯨꯝꯕꯁꯨ ꯌꯥꯔꯣꯏ ꯑꯦꯕꯤ ꯂꯣꯏꯁꯟꯕꯁꯨ ꯌꯥꯔꯣꯏꯀꯣ ꯍꯥꯏ ꯕꯦꯟꯙꯧ ꯄ꯭ꯂꯤꯖ ꯑꯗꯨꯗꯤ ꯌꯥꯔꯣꯏꯀꯣ ꯁꯨꯝ ꯍꯥꯏꯕꯗꯤꯅꯦ ꯃꯤ ꯂꯩꯁꯜꯂꯛꯇꯗꯤ ꯕꯦꯟꯙꯧ ꯑꯗꯨꯝ ꯂꯩꯅ ꯀꯥꯟꯅꯗꯦ ꯋꯥꯏꯑꯦꯕꯀꯣ ꯃꯤꯗꯣ ꯑꯗꯨꯝ ꯃꯌꯥꯝꯅ ꯅꯨꯡꯁꯤꯕꯤ ꯖꯔ ꯖꯔ ꯑꯗꯨꯝ ꯆꯪꯉꯗꯤ ꯁꯨꯝ ꯑꯩꯁꯨ ꯍꯣꯏ ꯄꯨꯡ ꯑꯅꯤꯔꯣꯝ ꯑꯗꯨꯝ ꯂꯩꯕ ꯌꯥꯏ ꯌꯥꯝꯅ ꯑꯣꯚꯔ ꯑꯣꯏꯕꯁꯨ ꯅꯨꯡꯉꯥꯏꯇꯅ ꯃꯤ ꯂꯩꯇ꯭ꯔꯒꯗꯤ ꯃꯇꯝ ꯇꯥꯏꯃꯤꯡꯗꯣ ꯑꯣꯚꯔ ꯑꯣꯏꯅ ꯀꯥꯟꯅꯗꯦꯕ ꯀꯣ ꯁꯟꯖꯣꯏ ꯇꯥꯕ꯭ꯔꯣ ꯂꯥꯏꯛ ꯃꯆꯥ ꯑꯃ ꯇꯧꯁꯟꯕꯤꯔꯣ ꯑꯗꯨꯒ ꯑꯣꯖꯥꯒꯤ ꯃꯣꯡꯒꯣꯜ ꯅꯇꯥ ꯍꯥꯏꯅ ꯂꯩꯕꯅꯤ ꯆꯦꯅꯦꯜꯗꯣ ꯑꯗꯣ ꯁꯞꯄꯣꯔꯠ ꯇꯧꯔꯣ ꯑꯗ ꯐꯦꯁꯕꯨꯛꯁꯨ ꯑꯩꯒꯤ ꯃꯤꯡ ꯂꯩꯕꯅꯤ ꯑꯣꯖꯥ ꯅꯠꯇ ꯏꯁꯩꯗ ꯑꯣꯏꯅ ꯑꯣꯟꯁꯤꯟꯖꯒꯦ ꯈꯜꯂ ꯑꯣꯖꯥ ꯕꯣꯔ ꯄꯤꯅꯕꯤꯌꯨ ꯍꯔꯦ ꯀ꯭ꯔꯤꯁꯅ ꯃꯥꯏ ꯄꯥꯛꯄ ꯑꯣꯏꯌꯨ ꯃꯣꯡꯒꯣꯜ ꯑꯗꯨꯒ ꯑꯣꯖꯥꯒꯤ ꯆꯦꯅꯦꯜ ꯂꯩꯕꯅꯤꯀꯣ ꯃꯣꯡꯒꯣꯜ ꯅꯇꯥ ꯍꯥꯏꯅ ꯑꯗꯣ ꯁꯕ ꯇꯧꯔꯝꯃꯨ ꯑꯣꯜꯔꯦꯗꯤ ꯗꯟ ꯑꯣꯖꯥ ꯊꯦꯡꯀ꯭ꯌꯨ ꯋꯦꯜꯀꯝ ꯑꯗꯩ ꯐꯦꯁꯕꯨꯛꯁꯨ ꯑꯩꯒꯤ ꯑꯦꯀꯥꯎꯟ ꯂꯩꯕꯅꯤ ꯐꯣꯂꯣ ꯇꯧꯕꯤꯌꯨ ꯀꯣ ꯑꯩꯅ ꯑꯩꯈꯣꯏꯒꯤ ꯇꯨꯡꯒꯤ ꯖꯦꯅꯦꯔꯦꯁꯟ ꯌꯦꯡꯉꯒ ꯍꯧꯒꯠꯂꯛꯏꯕ ꯑꯉꯥꯡꯁꯤꯡ ꯁꯨꯝ ꯊꯋꯥꯏ ꯌꯥꯎꯅꯕꯅꯤ ꯍꯥꯏꯗꯅ ꯑꯣꯖꯥꯒꯤ ꯆꯦꯅꯦꯜ ꯑꯁꯤꯗ ꯑꯩꯅ ꯅꯠ ꯁꯪꯀꯤꯔꯇꯟꯒꯤ ꯈꯔ ꯑꯣꯖꯥꯅ ꯍꯩꯇ ꯍꯩꯇꯅ ꯁꯨꯝ ꯃꯌꯥꯝꯗ ꯈꯔ ꯁꯤꯌꯥꯔ ꯇꯧꯕꯅꯤ ꯀꯩ ꯍꯥꯏꯕ ꯁꯤꯛꯂꯥꯒꯤ ꯀꯥꯏꯗꯣꯛꯐꯝ ꯈꯪꯗꯕꯅ ꯄꯣꯝꯕꯤ ꯈꯣꯡꯉꯥꯎꯗꯣ ꯏꯄꯥꯒꯤ ꯂꯝꯗꯝ ꯌꯦꯡꯂꯨꯕꯗ ꯍꯣꯏ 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 ꯑꯗꯨ ꯏꯁꯩꯗꯣ ꯌꯥꯝ ꯅꯨꯡꯁꯤꯕꯅꯤꯅꯦ ꯁꯤꯛꯂꯥꯒꯤ ꯀꯥꯏꯗꯣꯛꯐꯝ ꯈꯪꯗꯕꯅ ꯁꯟꯖꯣꯏꯗꯤ ꯆꯍꯤ ꯀꯌꯥ ꯁꯨꯔꯦ ꯁꯟꯖꯣꯏꯒꯤ ꯆꯍꯤ ꯀꯌꯥ ꯁꯨꯔꯦ ꯍꯧꯖꯤꯛ ꯃꯌꯥꯝ ꯉꯥꯛꯇꯪ ꯁꯠ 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 ꯁꯞꯄꯣꯔꯠ ꯇꯧꯕꯤꯌꯣ ꯃꯤꯅꯤꯠ 10ꯇ ꯉꯥꯏꯈ꯭ꯔꯦꯀꯣ ꯉꯥꯛꯇꯪ ꯁꯠ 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 ꯁꯞꯄꯣꯔꯠ ꯇꯧꯕꯤꯌꯨ ꯃꯤꯅꯤꯠ 10ꯇ ꯉꯥꯏꯈ꯭ꯔꯦꯀꯣ 24 ꯃꯌꯥꯏ ꯑꯣꯏꯔꯦ ꯑꯣꯖꯥ ꯑꯣ ꯂꯥꯏꯔꯤꯛꯇꯤ ꯀꯥꯏꯐꯥꯎ ꯇꯝꯃꯦ ꯀꯔꯝ ꯀ꯭ꯂꯥꯁ ꯇꯝꯃꯤ ꯀꯅꯥꯗ ꯑꯣꯖꯥ ꯕꯤ ꯑꯦ ꯂꯣꯏꯔꯦ ꯑꯣꯖꯥ ꯊꯦꯡꯀ꯭ꯌꯨ ꯒꯨꯗ ꯑꯗꯨꯅꯤꯗꯅ ꯏꯁꯩ ꯇꯝꯃꯁꯨ ꯄꯨꯡ ꯇꯝꯃꯁꯨ ꯂꯥꯏꯔꯤꯛ ꯍꯩꯇꯕ ꯌꯥꯗꯦ ꯒꯣꯚꯔꯟꯃꯦꯟꯠ ꯆꯥꯀ꯭ꯔꯤ ꯇꯧꯔꯒꯁꯨ ꯂꯥꯏꯔꯤꯛ ꯍꯩꯇꯕ ꯌꯥꯗꯦ ꯃꯃꯥꯡ ꯆꯠꯇꯗꯤ ꯑꯣꯖꯥ ꯍꯦꯔꯥꯃꯅꯤꯗ ꯑꯣ ꯐꯩ ꯐꯖꯅ ꯇꯝꯃꯨ ꯊꯋꯥꯏ ꯌꯥꯎꯅ ꯑꯗꯨꯅ ꯏꯁꯩ ꯇꯝꯕꯗꯤ ꯂꯥꯏꯀꯣ ꯑꯗꯨꯒ ꯌꯥꯝ ꯂꯨꯔꯤꯁꯦ ꯕꯦꯕꯥꯔ ꯅꯤꯇꯤ ꯊꯧꯒꯜꯂꯣꯟ ꯁꯥꯖꯠ ꯂꯤꯆꯠ ꯑꯣꯖꯥꯒꯤ ꯃꯐꯝꯗ ꯀꯔꯝ ꯍꯥꯏꯅ ꯊꯧꯒꯜ ꯇꯧꯒꯅꯤ ꯑꯣꯖꯥꯒꯤ ꯃꯐꯝꯗ ꯀꯔꯤ ꯕꯦꯕꯥꯔ ꯇꯧꯒꯅꯤ ꯑꯣꯖꯥꯗ ꯁꯥꯇ꯭ꯔ ꯑꯩꯈꯣꯏꯅ ꯀꯔꯤ ꯇꯧꯐꯝ ꯊꯣꯛꯏ ꯍꯥꯏꯕꯗꯣ ꯃꯗꯨ ꯌꯥꯝꯅ ꯈꯪꯕ ꯃꯊꯧ ꯇꯥꯏꯀꯣ ꯒꯨꯔꯨ ꯃꯁꯛ ꯈꯪꯅ ꯆꯠꯄ ꯇꯥꯏ ꯑꯊꯥꯞꯄꯗ ꯀꯧꯔꯒꯅꯨ ꯈꯪꯉꯝꯗꯔꯦ ꯑꯩꯁꯦ ꯊꯣꯛꯂꯕꯤ ꯂꯩꯔꯥꯡꯒꯨꯝꯅ ꯈꯪꯉꯝꯗ꯭ꯔꯦ ꯑꯩꯕꯨ ꯍꯥꯏ ꯋꯥꯎ ꯄ꯭ꯔꯥꯊꯅꯥ ꯃꯆꯥ ꯑꯃꯠꯇ ꯇꯥꯍꯟꯕ ꯌꯥꯒꯗ꯭ꯔꯥ ꯐꯥꯎꯅꯕꯔꯥ ꯈꯪꯗꯦ ꯇꯥꯗꯥ
ngasiꯒꯤꯗꯤ ꯄꯣꯊꯥꯔꯁꯤ ꯃꯇꯝꯁꯨ ꯊꯦꯡꯖꯜꯂꯛꯑꯦꯀꯣ ꯑꯉꯥꯡꯁꯤꯡꯁꯨ ꯂꯣꯏꯅ ꯇꯨꯝꯅꯈ꯭ꯔꯕꯅꯤꯅ ꯅꯨꯡꯉꯥꯏꯇ꯭ꯔꯦ ꯀꯣ ꯊꯧꯖꯥꯜꯕꯤꯌꯨ ꯒꯧꯔ ꯆꯥꯟꯕꯤꯌꯨ ꯅꯅꯥꯏꯕꯨ ꯊꯋꯥꯏ ꯍꯛꯆꯥꯡ ꯀꯆꯔꯤ ꯆꯣꯔꯣꯟꯗ ꯊꯧꯖꯥꯜꯕꯤꯌꯨ ꯒꯧꯔ ꯑꯣꯖꯥ ꯍꯔꯤ ꯅꯠꯇꯅ ꯑꯗꯣ ꯑꯣꯖꯥꯒꯤ ꯈꯣꯟꯖꯦꯜꯗ ꯑꯃꯨꯛ ꯇꯥꯅꯤꯡꯉꯤꯗ ꯁꯟꯖꯣꯏ ꯍꯧꯖꯤꯛꯇꯤ ꯑꯍꯤꯡ ꯄꯨꯡ 12:30 ꯇꯥꯔꯕꯅꯤꯅ ꯅꯨꯡꯉꯥꯏꯇ꯭ꯔꯦ ꯀꯣ ꯃꯤ ꯇꯨꯝꯅ ꯈꯣꯠꯅꯕ ꯃꯇꯝꯗꯗꯤ ꯑꯗꯨꯒꯨꯝꯕꯗꯣ ꯆꯠꯅꯗꯦ ꯊꯧꯖꯥꯜꯕꯤꯌꯨ ꯒꯧꯔ ꯆꯥꯟꯕꯤꯌꯨ ꯅꯅꯥꯏꯕꯨ ꯊꯋꯥꯏ ꯍꯛꯆꯥꯡ ꯀꯆꯔꯤ ꯆꯣꯔꯣꯟꯗ ꯊꯧꯖꯥꯜꯕꯤꯌꯨ ꯒꯧꯔ ꯅꯅꯥꯏ ꯚꯣꯖꯟꯁꯨ ꯈꯪꯖꯗꯦ ꯁꯥꯙꯣꯟꯁꯨ ꯍꯩꯖꯗꯦ ꯅꯪꯒꯤ ꯅꯥꯃꯇ ꯀꯥꯎꯍꯟꯕꯤꯅꯨ ꯊꯧꯖꯥꯜꯕꯤꯌꯨ ꯒꯧꯔ ꯅꯅꯥꯏꯗꯤ ꯚꯣꯖꯟꯁꯨ ꯈꯪꯖꯗꯦ ꯇꯣꯂꯕ ꯅꯅꯥꯏꯗꯤ ꯚꯣꯖꯟꯁꯨ ꯈꯪꯖꯗꯦ ꯁꯥꯙꯣꯟꯁꯨ ꯈꯪꯖꯗꯦ भक्ति मुक्ति खंजरे कृष्ण नाम तेरे तोलब नाराय ऐदी येमु भोजन सो खंजे मुदी भोजन सो खंजरे साधन सो हैजरी नंगी नाम तेबु कावहरबिनु ꯊꯧꯖꯥꯜꯕꯤꯌꯨ ꯒꯧꯔ ꯇꯥꯗꯣ ꯉꯁꯤꯒꯤꯗꯤ ꯁ꯭ꯋꯥꯏꯗ ꯂꯣꯏꯁꯤꯟꯖꯔꯁꯤ ꯋꯥꯎ ꯑꯩꯒꯤ ꯏꯆꯦ ꯇꯣꯝꯕꯤ ꯂꯥꯛꯑꯦ ꯑꯣꯖꯥꯒꯤ ꯂꯥꯏꯐꯁꯦ ꯉꯟꯅ ꯑꯃꯨꯛꯇ ꯊꯦꯡꯅꯣꯡꯗ ꯉꯟꯅ ꯑꯃꯨꯛꯇ ꯊꯦꯡꯅꯗꯦ ꯏꯆꯦ ꯇꯣꯝꯕꯤ ꯑꯩꯗꯤ ꯄꯨꯡ 10ꯗ ꯍꯧꯏꯌꯦ ꯏꯆꯦ ꯇꯣꯝꯕꯤ ꯑꯩ ꯉꯔꯥꯡꯁꯨ ꯊꯥꯏ ꯏꯆꯦ ꯇꯣꯝꯕꯤ ꯂꯥꯛꯇꯦ ꯑꯩ ꯐꯅ ꯀꯨꯏ ꯉꯥꯏꯔꯝꯃꯤ ꯇꯦꯃꯟ ꯇꯨꯃꯦ ꯑꯣꯖꯥ ꯅꯨꯡꯗꯥꯡꯗ ꯄ꯭ꯔꯊꯅꯥ ꯁꯛꯄ ꯌꯥꯕ꯭ꯔꯣ ꯍꯣꯏ ꯒꯧꯔꯆꯟꯗ ꯄ꯭ꯔꯊꯅꯥꯗꯨ ꯃꯇꯦꯛ ꯑꯃ ꯑꯗꯨꯝ ꯁꯛꯄꯅꯤꯀꯣ ꯑꯗꯨꯒ ꯑꯩꯈꯣꯏ ꯃꯣꯟꯁꯤꯒꯥꯒꯨꯝꯕ ꯀꯩꯒꯨꯝꯕ ꯁꯛꯅꯗꯦ ꯑꯣꯖꯥ ꯔꯥꯙꯦ ꯔꯥꯙꯦ ꯍꯥꯏ ꯏꯆꯦꯃꯟ ꯇꯣꯝꯕꯤ ꯀꯔꯤ ꯏꯟꯖꯥꯡ ꯆꯥꯏ ꯉꯔꯥꯡꯁꯨ ꯂꯥꯛꯇꯦ ꯑꯩ ꯉꯥꯏꯕꯅꯤ ꯏꯆꯦ ꯇꯣꯝꯕꯤ ꯂꯥꯏꯔꯤꯛ ꯃꯆꯥ ꯑꯃ ꯇꯧꯁꯟꯕꯤꯔꯣ ꯑꯩꯈꯣই ꯇꯥꯗ ꯃꯅꯤꯀꯨꯃꯥꯔ ꯅꯒꯃꯥ ꯋꯥꯔꯧꯌꯗꯦꯀꯣ ꯉꯁꯤꯒꯤꯗꯤ ꯏꯁꯩ ꯑꯁ꯭ꯋꯥꯏ ꯁꯨꯝ ꯂꯣꯏꯁꯟꯖꯔꯒꯦ ꯆꯤꯠꯇꯣꯝꯕꯤꯅ ꯚꯥꯂꯣ ꯚꯥꯂꯣ ꯏꯁꯩ ꯌꯥꯝ ꯅꯨꯡꯁꯤꯌꯦ ꯆꯤꯠꯇꯣꯝꯕꯤ ꯅꯅꯥꯎꯅ ꯍꯩꯇ ꯍꯩꯇꯅ ꯁꯛꯄꯅꯤꯍꯦ ꯋꯥꯔꯧꯅꯨ ꯌꯥꯝꯅ ꯊꯥꯒꯠꯆꯔꯤ ꯍꯔꯦ ꯀ꯭ꯔꯤꯁꯅ ꯇꯥꯗ ꯍꯔꯦ ꯀ꯭ꯔꯤꯁꯅ ꯋꯥꯔꯧꯗꯦꯗ ꯌꯥꯝꯅ ꯄꯥꯝꯖꯕꯗꯨꯒ ꯅꯅꯥꯎꯅ ꯍꯩꯇ ꯍꯩꯇꯅ ꯁꯨꯝ ꯌꯥꯝꯅ ꯇꯥꯍꯟꯖꯕꯅꯤ ꯑꯗꯨ ꯃꯤꯗꯤꯌꯥꯅ ꯃꯌꯥꯝꯅ ꯀꯔꯤ ꯀꯔꯤ ꯍꯥꯏꯔꯛꯄ ꯈꯪꯗꯦꯀꯣ ꯆꯨꯝꯃꯤ ꯂꯥꯜꯂꯤꯒ ꯍꯥꯏꯔꯛꯀꯗ꯭ꯔꯥ ꯈꯪꯗꯦ ꯏꯀꯥꯏꯖꯔꯤꯕꯅꯤ ꯏꯆꯦ ꯇꯣꯝꯕꯤ ꯀꯔꯤ ꯏꯟꯖꯥꯡ ꯆꯥꯏ ꯏꯆꯦ ꯇꯣꯝꯕꯤ ꯂꯥꯏꯔꯤꯛ ꯃꯆꯥ ꯑꯃ ꯇꯧꯁꯟꯕꯤꯔꯣ ꯁꯟꯖꯣꯏ ꯂꯥꯏꯔꯤꯛ ꯇꯧꯗ ꯃꯥꯜꯂꯦꯀꯣ ꯃꯌꯥꯝ ꯉꯥꯛꯇꯪ ꯁꯠ ꯁꯠ ꯇꯧꯁꯟꯕꯤꯔꯣ ꯃꯤꯅꯤꯠ 3ꯇ ꯉꯥꯏꯔꯦꯀꯣ ꯅꯨꯃꯤꯠ ꯈꯨꯗꯤꯡ ꯊꯥꯕ꯭ꯔꯣ ꯍꯥꯏ ꯇꯥꯗꯣ ꯅꯦꯠ ꯅꯨꯡꯉꯥꯏꯔꯗꯤ ꯄꯨꯡ 10 9:30 ꯄꯨꯡ 10 ꯑꯗꯨꯒ ꯑꯗꯨꯝ ꯊꯥꯏ ꯏꯆꯦ ꯇꯣꯝꯕꯤ ꯀꯔꯤ ꯃꯊꯦꯜ ꯆꯥꯒꯦ ꯈꯔ ꯌꯥꯝꯅ ꯈꯨꯝꯕꯤꯔꯛꯑꯣ ꯑꯩ ꯃꯤꯅꯤꯠ 3ꯇ ꯉꯥꯏꯈ꯭ꯔꯦ ꯏꯆꯦ ꯇꯣꯝꯕꯤ ꯀꯔꯤ ꯃꯊꯦꯜ ꯍꯥꯎꯒꯦ ꯉꯁꯤ ꯉꯔꯥꯡꯁꯨ ꯂꯥꯛꯇꯦ ꯏꯆꯦ ꯇꯣꯝꯕꯤ ꯑꯩꯅ ꯂꯥꯛꯀꯗ꯭ꯔꯥ ꯍꯥꯏꯅ ꯁꯨꯝ ꯉꯥꯏꯕꯅꯤ ꯀꯥꯔꯦꯟꯁꯨ ꯆꯠꯊꯣꯛꯈꯤꯗꯨꯒꯗꯤ ꯁꯨꯝ ꯃꯇꯝ ꯂꯦꯟꯕ ꯍꯥꯏꯇꯥꯔꯦ ꯍꯣꯏ ꯇꯗꯥ ꯑꯗꯨꯝ ꯊꯕꯛꯀ ꯀꯣꯝꯃꯒ ꯀꯣ ꯁꯨꯝ ꯃꯇꯝ ꯂꯦꯟꯕ ꯉꯥꯏꯍꯥꯛ ꯉꯥꯏꯍꯥꯛ ꯁꯨꯝ ꯊꯥꯕꯅꯤꯗ 9:30 10 ꯑꯗꯨꯋꯥꯏꯗ ꯁꯨꯝ ꯍꯟꯗꯛꯇꯤ ꯚꯤꯗꯤꯑꯣ ꯊꯥꯡꯉꯕꯁꯨ ꯉꯝꯗ꯭ꯔꯦ ꯅꯣꯡ ꯆꯤꯡꯅꯒ ꯆꯨꯕꯅꯦ ꯋꯦꯗꯔꯅꯒ ꯐꯠꯇꯕ ꯅꯦꯠꯅꯒ ꯅꯨꯡꯉꯥꯏꯇꯕꯅꯦ
ꯏꯆꯦꯇꯣꯝꯕꯤ ꯀꯔꯤ ꯃꯊꯦꯜ ꯆꯥꯒꯦ ꯑꯝꯇꯪ ꯍꯥꯏꯕꯤꯔꯣ ꯃꯤꯅꯤꯠ ꯑꯅꯤ ꯑꯍꯨꯝ ꯐꯥꯗ꯭ꯔꯦ ꯂꯣꯏꯒꯗꯕ ꯑꯣꯖꯥ ꯑꯩꯒꯤ ꯌꯦꯟꯁꯥꯡꯁꯤ ꯌꯦꯡꯗꯦ ꯍꯋꯥꯏ ꯆꯨꯝꯊꯣꯡ ꯕꯦꯁꯣꯟ ꯄꯥꯛꯅꯝ ꯆꯥꯖꯔꯦ ꯋꯥꯎ ꯋꯥꯎ ꯑꯗꯨꯁꯨ ꯍꯥꯎꯕꯅꯤ ꯏꯆꯦꯇꯣꯝꯕꯤ ꯍꯥꯎꯕꯅꯤ ꯌꯦꯟꯗꯦꯝ ꯍꯋꯥꯏ ꯆꯨꯝꯊꯣꯡ ꯕꯦꯁꯣꯟ ꯄꯥꯛꯅꯝ ꯆꯥꯖꯔꯦ ꯍꯥꯏꯕ ꯍꯥꯎꯕꯅꯤ ꯏꯆꯦꯇꯣꯝꯕꯤ ꯌꯥꯝ ꯍꯥꯎꯕꯅꯤ ꯏꯆꯦꯇꯣꯝꯕꯤ ꯍꯣꯏꯅ ꯄꯥꯛꯅꯝ ꯍꯧꯕꯁꯤ ꯌꯥꯝ ꯍꯥꯎꯔꯝꯗꯧ ꯃꯥꯜꯂꯤ ꯏꯆꯦꯇꯣꯝꯕꯤ ꯂꯥꯏꯔꯤꯛ ꯃꯆꯥ ꯑꯃ ꯇꯧꯁꯟꯕꯤꯔꯣ ꯁꯟꯖꯣꯏ ꯂꯥꯏꯔꯤꯛ ꯇꯧꯔꯝꯗ ꯃꯥꯜꯂꯦ ꯊꯣꯛꯈ꯭ꯔ ꯃꯥꯜꯂꯦ ꯇꯔꯥꯗꯩ ꯍꯦꯟꯗꯅ ꯁꯨꯝ ꯂꯩꯔꯦ ꯍꯌꯦꯡꯁꯨ ꯄꯨꯡ 10ꯗ ꯍꯧꯗꯣꯏꯔꯣ ꯑꯥꯎ ꯃꯅꯦ ꯍꯧꯅꯤ ꯄꯨꯡ 10ꯗ ꯍꯧꯅꯤ ꯄꯨꯡ 10ꯗ ꯅꯠꯇ꯭ꯔꯒ 9:30ꯗꯩꯅ 9:30ꯅꯒ 10ꯗꯨꯒ ꯍꯧꯅꯤ ꯂꯥꯏꯔꯤꯛ ꯇꯧꯖꯈ꯭ꯔꯦ ꯑꯣꯖꯥ ꯑꯣ ꯁꯤꯒꯗꯤ ꯂꯥꯛꯇꯕꯅꯦ ꯍꯣꯏ ꯇꯧꯔꯝꯃꯅꯤ ꯅꯦꯠ ꯌꯥꯗꯅ ꯑꯣꯏꯔꯝꯕꯁꯨ ꯌꯥꯏꯀꯣ ꯏꯆꯦꯇꯣꯝꯕꯤ ꯂꯥꯏꯔꯤꯛ ꯃꯆꯥ ꯑꯃ ꯇꯧꯁꯟꯕꯤꯔꯣ ꯃꯌꯥꯝ ꯃꯤꯅꯤꯠ ꯑꯅꯤꯇ ꯉꯥꯏꯔꯦꯀꯣ ꯃꯤꯅꯤꯠ 2 ꯐꯥꯗ꯭ꯔꯦ ꯑꯗꯨꯅ ꯏꯆꯤꯟ ꯏꯅꯥꯎ ꯃꯌꯥꯝ ꯅꯨꯡꯁꯤꯔꯕ ꯏꯆꯤꯟ ꯏꯅꯥꯎ ꯃꯌꯥꯝ ꯑꯩꯒꯤ ꯑꯦꯜꯕꯤꯗ ꯆꯪꯕꯤꯔꯒ ꯁꯞꯄꯣꯔꯠ ꯇꯧꯕꯤꯕꯒꯤꯗꯃꯛꯇ ꯏꯆꯤꯟ ꯏꯅꯥꯎ ꯃꯌꯥꯝ ꯄꯨꯝꯅꯃꯛꯄꯨ ꯃꯪꯒꯣꯜ ꯅꯠꯇꯅ ꯍꯥꯏꯅꯤꯡꯉꯥꯏ ꯂꯩꯇꯅ ꯊꯥꯒꯠꯆꯔꯤ ꯃꯇꯝ ꯄꯨꯝꯕꯗꯁꯨ ꯃꯌꯥꯝꯒꯤ ꯃꯇꯦꯡꯗꯒꯤ ꯑꯩ ꯁꯨꯝ ꯉꯝꯅꯕ ꯊꯧꯒꯜ ꯍꯣꯠꯅꯖꯒꯦ ꯉꯁꯤꯒꯤꯗꯤ ꯅꯨꯡꯁꯤꯔꯕ ꯏꯆꯤꯟ ꯏꯅꯥꯎ ꯃꯌꯥꯝ ꯄꯨꯝꯅꯃꯛ ꯒꯨꯗ ꯅꯥꯏꯠ ꯑꯣꯏꯔꯁꯤ ꯉꯁꯤꯒꯤ ꯅꯨꯡꯁꯤꯔꯕ ꯅꯣꯡꯃꯥꯏꯖꯤꯡ ꯅꯨꯃꯤꯠ ꯆꯠꯈꯤꯒꯗꯧꯔꯦ ꯏꯆꯤꯟ ꯏꯅꯥꯎ ꯃꯌꯥꯝ ꯀꯣ ꯇꯧꯔꯒ ꯑꯩꯈꯣꯏ ꯃꯌꯥꯝ ꯄꯣꯊꯥꯔꯁꯤ ꯑꯅꯥ ꯑꯌꯦꯛ ꯇꯧꯗ꯭ꯔꯒ ꯍꯌꯦꯡ ꯃꯟꯗꯦ ꯑꯃꯨꯛ ꯎꯅꯔꯁꯤ ꯏꯆꯤꯟ ꯏꯅꯥꯎ ꯃꯌꯥꯝ ꯄꯨꯝꯅꯃꯛ ꯏꯆꯦꯇꯣꯝꯕꯤ ꯕꯥꯏ ꯕꯥꯏ ꯕꯦꯟꯗꯣꯂꯦꯅꯥ ꯕꯥꯏ ꯕꯥꯏ ꯁꯟꯖꯣꯏ ꯒꯨꯗ ꯅꯥꯏꯠ ꯇꯥꯗꯥ ꯕꯤꯅꯥꯠ ꯒꯨꯗ ꯅꯥꯏꯠ ꯍꯌꯦꯡ ꯑꯃꯨꯛ ꯎꯅꯔꯁꯤ ꯅꯥ ꯌꯦꯛꯇ 5 ꯇꯥꯔꯦꯀꯣ ꯑꯩ ꯃꯇꯝꯁꯨ ꯂꯣꯏꯔꯦ ꯃꯌꯥꯝ ꯄꯨꯝꯅꯃꯛ ꯒꯨꯗ ꯅꯥꯏꯠ ꯃꯇꯝ ꯄꯨꯝꯕ ꯁꯞꯄꯣꯔꯠ ꯇꯧꯕꯨ ꯃꯌꯥꯝꯅ ꯁꯞꯄꯣꯔꯠ ꯇꯧꯕ ꯊꯧꯅꯥ ꯄꯤꯔꯒ ꯑꯩꯁꯨ ꯃꯌꯥꯝꯒꯤ ꯉꯝꯅꯕ ꯃꯌꯥꯝ ꯄꯨꯝꯅꯃꯛ ꯒꯨꯗ ꯅꯥꯏꯠ ꯕꯥꯏ ꯕꯥꯏ ꯖꯣꯏ ꯔꯥꯙꯦ ꯖꯣꯏ ꯀ꯭ꯔꯤꯁꯅ ꯍꯔꯦ ꯀ꯭ꯔꯤꯁꯅ ꯕꯥꯏ ꯕꯥꯏ ꯒꯨꯗ ꯅꯥꯏꯠ ꯐꯅꯤꯗ